ꯍꯦꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗ ꯑꯩꯅ ꯃꯌꯥꯝꯅ ꯈꯪꯍꯟꯖꯒꯗꯧꯕ ꯑꯃꯁꯨꯡ ꯁꯤꯌꯔ ꯇꯧꯖꯒꯗꯧꯔꯤꯁꯤ ꯀꯩꯅꯣ ꯍꯥꯏ ꯃꯇꯝꯗ, ꯑꯩꯅ ꯅꯍꯥꯟ ꯚꯤꯗꯤꯑꯣ ꯑꯃ ꯃꯌꯥꯝꯒꯤꯗꯃꯛꯇ ꯌꯥꯝ ꯀꯥꯟꯅꯒꯅꯤ ꯈꯜꯂꯒ ꯑꯞꯂꯣꯗ ꯇꯧꯖꯈꯤꯕꯅꯤ꯫ ꯀꯩꯅꯣ ꯍꯥꯏ ꯃꯇꯝꯗ, ꯑꯦꯄ꯭ꯂꯤꯀꯦꯁꯟꯗꯤ ꯑꯩꯈꯣꯏ ꯀꯔꯝꯕꯅ ꯂꯣꯛ ꯊꯝꯒꯅꯤ, ꯂꯣꯛ ꯊꯝꯕ ꯃꯇꯝꯗ ꯑꯩꯈꯣꯏ ꯑꯦꯄ꯭ꯂꯤꯀꯦꯁꯟ ꯃꯁꯥꯅ ꯕ꯭ꯂꯦꯛ ꯑꯣꯏꯈꯤꯕ ꯍꯥꯏꯕꯗꯣ꯫ ꯑꯩꯒꯤ ꯑꯗꯨ ꯊꯝꯅꯦꯜꯗꯨ ꯐꯣꯟ ꯄꯥꯏꯔꯒꯗꯤ ꯄꯥꯏꯔꯤꯕ ꯏꯆꯤꯟ ꯏꯅꯥꯎ ꯃꯌꯥꯝꯅ ꯁꯤꯒꯤ ꯚꯤꯗꯤꯑꯣꯁꯤ ꯌꯦꯡꯕꯤꯌꯨ, ꯌꯦꯡꯕꯤꯗ꯭ꯔꯒꯗꯤ ꯐꯣꯟ ꯄꯥꯏꯕꯒꯤ ꯀꯥꯟꯅꯗꯦ ꯍꯥꯏꯕ ꯑꯗꯨꯝꯅꯕ ꯊꯝꯅꯦꯜ ꯑꯩꯅ ꯑꯗꯨꯒꯤ ꯚꯤꯗꯤꯑꯣ ꯑꯞꯂꯣꯗ ꯇꯧꯖꯈꯤꯕꯗꯨ ꯃꯌꯥꯝꯅꯁꯨ ꯌꯥꯝꯅ ꯅꯨꯡꯁꯤꯕꯤ꯫ ꯃꯇꯨꯡꯁꯨ ꯑꯩꯅ ꯑꯞꯂꯣꯗ ꯇꯧꯔꯛꯄ ꯃꯇꯝꯗ ꯃꯌꯥꯝꯅ ꯌꯥꯔꯤꯕꯃꯈꯩ ꯅꯨꯡꯁꯤꯕꯤꯌꯨ, ꯃꯌꯥꯝꯗꯁꯨ ꯁꯤꯌꯔ ꯇꯧꯕꯤꯌꯨ꯫ ꯑꯗꯨꯒꯤ ꯑꯦꯄ꯭ꯂꯤꯀꯦꯁꯟꯗꯣ ꯑꯌꯥꯝꯕꯅ ꯑꯗꯨꯅ ꯌꯨꯁ ꯇꯧꯕ ꯌꯥꯕꯁꯨ ꯌꯥꯎꯏ, ꯑꯗꯨ ꯌꯥꯗꯕ ꯈꯔꯁꯨ ꯌꯥꯎ ꯃꯥꯜꯂꯤ ꯑꯩꯈꯣꯏ ꯏꯆꯤꯟ ꯏꯅꯥꯎ꯫ ꯑꯗꯨꯁꯤꯡꯗꯨꯒꯤꯗꯃꯛꯇ ꯑꯩ ꯗꯥꯎꯟꯂꯣꯗ ꯇꯧꯕ ꯌꯥꯗ꯭ꯔꯤꯗꯨ ꯀꯩ ꯃꯔꯝꯒꯤꯅꯣ ꯍꯥꯏꯕꯗ, ꯑꯗꯨ ꯀꯩꯒꯨꯝꯕ ꯑꯩꯅ ꯉꯁꯤꯒꯤ ꯚꯤꯗꯤꯑꯣꯁꯤ ꯑꯗꯨꯒꯤ ꯗꯥꯎꯟꯂꯣꯗ ꯇꯧꯕ ꯌꯥꯗꯕꯗꯣ ꯑꯗꯨꯒꯤ ꯄ꯭ꯔꯣꯕ꯭ꯂꯦꯝꯗꯣ ꯁꯣꯜꯕ ꯇꯧꯅꯉꯥꯏꯗꯃꯛꯇ ꯑꯩꯅ ꯉꯁꯤꯒꯤ ꯚꯤꯗꯤꯑꯣꯁꯤ ꯃꯌꯥꯝꯒꯤꯗꯃꯛꯇ ꯄꯨꯔꯒ ꯂꯥꯛꯆꯕꯅꯤ꯫ ꯑꯗꯨ ꯀꯩꯒꯨꯝꯕ ꯑꯩꯅ ꯍꯥꯏꯔꯤꯕ ꯇ꯭ꯔꯤꯛ ꯑꯦꯟ ꯇꯤꯞꯁ ꯈꯔ ꯅꯤꯄꯥꯟꯗꯪ ꯑꯩ ꯃꯌꯥꯝꯗ ꯁꯤꯌꯔ ꯇꯧꯖꯒꯦ꯫ ꯁꯤ ꯇꯧꯕꯤꯔꯒ ꯅꯈꯣꯏ ꯅꯈꯣꯏꯒꯤ ꯐꯣꯟꯗꯨꯗ ꯑꯗꯨꯒꯤ ꯑꯦꯄ꯭ꯂꯤꯀꯦꯁꯟꯗꯨ ꯗꯥꯎꯟꯂꯣꯗ ꯇꯧꯕ ꯌꯥꯕ꯭ꯔꯥ ꯌꯦꯡꯕꯤꯌꯨ ꯃꯌꯥꯝ꯫ ꯑꯩꯒꯤꯁꯤ ꯅ꯭ꯌꯨ ꯐꯣꯟꯅꯤ, ꯔꯤꯌꯦꯜꯃꯤ ꯅꯥꯔꯖꯣ 60X 5Gꯅꯤ, ꯑꯅꯧꯕ ꯚꯔꯖꯟꯅꯤ ꯃꯌꯥꯝ꯫ ꯁꯤ ꯀꯩꯁꯨ ꯑꯔꯤꯕ ꯐꯣꯟ ꯅꯠꯇꯦ꯫ ꯀꯅꯥ ꯀꯅꯥ ꯏꯆꯤꯟ ꯏꯅꯥꯎꯅ ꯍꯥꯏꯕꯤꯔꯤ ꯁꯤꯗꯤ ꯑꯔꯤꯕ ꯐꯣꯟꯒꯤꯅꯦꯅ, ꯑꯅꯧꯕꯗ ꯌꯥꯗꯦꯅ, ꯑꯅꯧꯕꯗꯁꯨ ꯌꯥꯕ ꯃꯌꯥꯝ ꯁꯤꯖꯤꯟꯅꯔꯤ ꯃꯌꯥꯝ꯫ ꯑꯗꯨ ꯌꯥꯗꯕ ꯏꯆꯤꯟ ꯏꯅꯥꯎꯁꯤꯡꯅ ꯑꯩꯅ ꯉꯁꯤꯒꯤ ꯇ꯭ꯔꯤꯛ ꯑꯦꯟ ꯇꯤꯞꯁ ꯅꯤꯄꯥꯟꯇꯪ ꯉꯁꯤ ꯃꯌꯥꯝꯗ ꯁꯤꯌꯔ ꯇꯧꯖꯒꯦꯕꯀꯣ꯫ ꯁꯤ ꯃꯌꯥꯝꯅ ꯌꯦꯡꯕꯤꯔꯒ ꯇ꯭ꯔꯥꯏ ꯇꯧꯕꯤꯔꯒ ꯅꯈꯣꯏ ꯅꯣꯏ ꯐꯣꯟꯗꯨꯗ ꯑꯗꯨꯒꯤ ꯑꯦꯄ꯭ꯂꯤꯀꯦꯁꯟꯗꯣ ꯗꯥꯎꯟꯂꯣꯗ ꯇꯧꯕ ꯌꯥꯏ ꯌꯥꯗꯦ ꯍꯥꯏꯕꯗꯨ ꯃꯌꯥꯝꯅ ꯌꯦꯡꯕꯤꯌꯣꯕ꯫ ꯑꯗꯨ ꯀꯩ ꯀꯩꯅꯣ ꯍꯥꯏꯕꯗꯨ ꯉꯁꯤ ꯚꯤꯗꯤꯑꯣꯁꯤ ꯃꯌꯥꯝ ꯑꯗꯨꯗꯤ ꯍꯧꯔꯁꯤꯀꯣ꯫ ꯍꯧꯗ꯭ꯔꯤ ꯃꯃꯥꯡꯗ ꯏꯆꯤꯟ ꯏꯅꯥꯎ ꯄꯨꯝꯅꯃꯛꯅ ꯌꯦꯡꯕꯤꯔꯤꯕ ꯏꯆꯤꯟ ꯏꯅꯥꯎ ꯄꯨꯝꯅꯃꯛꯅ ꯑꯍꯥꯟꯕꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯕꯦꯜ ꯑꯥꯏꯀꯟꯗ ꯅꯝꯃꯨ, ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯚꯤꯗꯤꯑꯣ ꯑꯞꯂꯣꯗ ꯇꯧꯔꯛꯄꯗ ꯅꯣꯇꯤꯐꯤꯀꯦꯁꯟ ꯈꯨꯗꯛꯇ ꯐꯪꯅꯉꯥꯏꯗꯃꯛꯇ꯫ ꯑꯗꯨꯗꯤ ꯃꯌꯥꯝ ꯚꯤꯗꯤꯑꯣꯁꯤ ꯍꯧꯖꯤꯛ ꯂꯥꯏꯛ ꯇꯧꯕꯤꯔꯝꯃꯨ, ꯇꯧꯗ꯭ꯔꯤꯕ ꯑꯣꯏꯔꯒꯗꯤ ꯀꯃꯦꯟꯁꯨ ꯑꯃꯃꯝ ꯇꯧꯕꯤꯌꯨ꯫ ꯑꯗꯨꯗꯤ ꯉꯁꯤꯒꯤ ꯑꯍꯥꯟꯕ ꯑꯦꯄ꯭ꯂꯤꯀꯦꯁꯟ ꯗꯥꯎꯟꯂꯣꯗ ꯇꯧꯕ ꯌꯥꯗꯕ ꯑꯦꯅꯤ ꯑꯦꯄ꯭ꯂꯤꯀꯦꯁꯟ ꯑꯣꯏꯒꯦꯔꯥ ꯐꯣꯟꯁꯤꯗ ꯑꯗꯨꯝꯕ ꯄ꯭ꯔꯣꯕ꯭ꯂꯦꯝ ꯊꯣꯛꯑꯒꯗꯤ ꯅꯣꯏ ꯅꯣꯏ ꯐꯣꯟꯗꯨꯗ ꯑꯍꯥꯟꯕꯗꯤ ꯑꯩꯈꯣꯏ ꯐꯣꯟꯁꯤ ꯃꯌꯥꯝꯅ ꯑꯍꯥꯟꯕꯗ ꯔꯤꯁ꯭ꯇꯥꯔꯠ ꯑꯝꯇ ꯇꯧꯕꯤꯌꯣꯕ꯫ ꯁꯝꯅ ꯑꯩꯈꯣꯏ ꯐꯣꯟꯁꯤ ꯑꯩꯈꯣꯏ ꯁ꯭ꯋꯤꯆ ꯑꯣꯐ ꯇꯧꯐꯝꯒꯤꯗ ꯃꯌꯥꯝ ꯁꯨꯃꯥꯏꯅ ꯅꯝꯃꯒ ꯁꯤꯗ ꯎꯕꯤ ꯐꯪꯕꯗꯣ ꯁꯤꯒꯤꯁꯤ ꯃꯌꯥꯝ ꯔꯤꯁ꯭ꯇꯥꯔꯠ ꯍꯥꯏꯁꯦ ꯑꯁꯤ ꯍꯥꯟꯅ ꯑꯝꯇꯪ ꯅꯈꯣꯏ ꯃꯌꯥꯝꯅ ꯇꯧꯊꯣꯛꯄꯤꯌꯣ ꯃꯌꯥꯝ꯫ ꯑꯗꯨ ꯇꯧꯕ ꯀꯥꯟꯗ ꯅꯈꯣꯏꯒꯤ ꯄ꯭ꯔꯣꯕ꯭ꯂꯦꯝꯗꯨ ꯁꯣꯜꯕ ꯑꯣꯏꯈꯤꯕ ꯌꯥꯏ꯫ ꯑꯗꯨ ꯀꯩꯒꯨꯝꯕ ꯑꯗꯨ ꯌꯥꯗ꯭ꯔꯦ, ꯑꯅꯤꯁꯨꯕꯗꯅ ꯋꯥꯏꯐꯥꯏ ꯀꯅꯦꯛꯇꯦꯠ, ꯅꯈꯣꯏ ꯐꯣꯟꯗꯨ ꯋꯥꯏꯐꯥꯏ ꯀꯅꯦꯛ ꯂꯩꯕ꯭ꯔꯥ ꯌꯦꯡꯉꯣꯕ꯫ ꯑꯗꯨꯒ ꯑꯗꯨꯝꯅꯕ ꯑꯦꯄ꯭ꯂꯤꯀꯦꯁꯟ ꯁꯝꯅ ꯄ꯭ꯂꯦ ꯁ꯭ꯇꯣꯔꯗ ꯗꯥꯎꯟꯂꯣꯗ ꯇꯧꯒꯦ ꯈꯜꯂꯒꯗꯤ ꯄ꯭ꯂꯦ ꯁ꯭ꯇꯣꯔꯁꯤꯗꯤ ꯑꯩꯈꯣꯏꯒꯤ ꯁꯤ ꯁꯦꯠꯇꯤꯡꯁꯦ ꯆꯪꯉꯒꯅꯤ ꯃꯌꯥꯝ꯫ ꯁꯤ ꯁꯦꯠꯇꯤꯡꯁꯦ ꯆꯪꯉ ꯁꯤ ꯅꯦꯠꯋꯥꯛ ꯋꯦꯐꯔ ꯍꯥꯏꯁꯦ ꯁꯤꯗ ꯑꯦꯞ ꯗꯥꯎꯟꯂꯣꯗ ꯇꯧꯕ ꯃꯇꯝꯗꯅꯤꯀꯣ, ꯁꯤꯗ ꯑꯣꯚꯔ ꯋꯥꯏꯐꯥꯏ ꯑꯣꯟꯂꯤ ꯅꯠꯇ꯭ꯔ ꯁꯤꯗ ꯑꯁ ꯑꯦꯕ꯭ꯔꯤ ꯇꯥꯏꯝ ꯁꯤ ꯅꯈꯣꯏꯒꯤꯗꯨ ꯁꯤꯗ ꯂꯩꯕ꯭ꯔꯥ ꯌꯦꯡꯕꯤꯌꯣ꯫ ꯁꯤꯗ ꯂꯩꯔꯒꯗꯤ ꯀꯩꯁꯨ ꯄ꯭ꯔꯣꯕ꯭ꯂꯦꯝ ꯂꯩꯇ꯭ꯔꯦ꯫ ꯑꯗꯨ ꯁꯤ ꯑꯣꯏꯔꯦ꯫ ꯁꯤ ꯃꯇꯨꯡꯗ ꯑꯃꯨꯛꯀꯁꯨ ꯌꯥꯗ꯭ꯔꯒꯗꯤ ꯃꯌꯥꯝ, ꯑꯍꯨꯝꯁꯨꯕ ꯃꯦꯊꯠꯁꯤ ꯀꯩꯅꯣ ꯍꯥꯏ ꯃꯇꯝꯗꯀꯣ, ꯑꯩꯈꯣꯏ ꯁꯦꯠꯇꯤꯡꯗ ꯆꯪꯕ ꯃꯊꯧ ꯇꯥꯒꯅꯤ꯫ ꯑꯩ ꯃꯌꯥꯝꯗ ꯎꯍꯟꯖꯒꯦꯀꯣ꯫ ꯑꯍꯨꯝꯁꯨꯕꯁꯤ ꯁꯨꯃꯥꯏꯅ ꯇꯧꯕꯤꯔꯣꯕ, ꯁꯦꯠꯇꯤꯡꯗ ꯆꯪꯉꯣ꯫ ꯑꯗꯨꯒ ꯑꯩꯈꯣꯏꯒꯤ ꯁ꯭ꯇꯣꯔꯦꯖꯁꯤ ꯃꯌꯥꯝꯅ ꯌꯦꯡꯕꯤꯌꯣꯕ꯫ ꯁꯝ ꯁꯦꯠꯇꯤꯡ ꯆꯪꯉꯁꯤ, ꯑꯕꯥꯎꯠꯇ ꯆꯪꯕꯤꯔꯣ꯫ ꯑꯗꯨꯒ ꯁꯤ ꯁ꯭ꯇꯣꯔꯦꯖꯁꯤ ꯅꯈꯣꯏ ꯌꯦꯡꯕꯤꯌꯣꯕ, ꯅꯣꯏꯒꯤ ꯁ꯭ꯇꯣꯔꯦꯖꯁꯤ ꯐꯨꯜꯂꯤ ꯑꯣꯏꯔꯤꯕ꯭ꯔꯥ ꯑꯣꯏꯗꯕ꯭ꯔꯥ, ꯍꯥꯡꯉꯤꯕ꯭ꯔꯥꯅ ꯃꯌꯥꯝ, ꯑꯍꯨꯝꯁꯨꯕꯁꯤ꯫ ꯑꯗꯨꯒ ꯃꯔꯤꯁꯨꯕꯁꯤꯅ ꯀꯩꯅꯣ ꯍꯥꯏ ꯃꯇꯝꯗ ꯑꯦꯞꯇꯣ ꯍꯥꯏꯐꯦꯠꯇꯪ ꯁꯨꯃꯥꯏꯅ, ꯅꯠꯇꯦ, ꯄ꯭ꯂꯦ ꯁ꯭ꯇꯣꯔꯗꯣ ꯃꯌꯥꯝ꯫ ꯁꯤ ꯄ꯭ꯂꯦ ꯁ꯭ꯇꯣꯔꯁꯤ ꯁꯤꯗ ꯆꯪꯉꯣ, ꯑꯗꯨꯒ ꯏꯟꯐꯣꯁꯤꯗ, ꯑꯗꯨꯒ ꯁꯤꯒꯤ ꯁ꯭ꯇꯣꯔꯦꯖ ꯍꯥꯏꯁꯤ ꯆꯪꯕꯤꯔꯣ꯫ ꯑꯗꯨ ꯁꯤ ꯀ꯭ꯂꯤꯌꯥꯔ ꯗꯥꯇꯥ ꯍꯥꯏꯁꯤ ꯃꯌꯥꯝ, ꯁꯤꯗ ꯑꯝꯇꯪ ꯄꯨꯟꯅ ꯀ꯭ꯂꯤꯌꯥꯔ ꯗꯥꯇꯥ ꯇꯧꯊꯣꯛꯄꯤꯌꯣ꯫ ꯁꯤ ꯑꯅꯤꯁꯤ ꯀ꯭ꯂꯤꯌꯥꯔ ꯀꯦꯁꯀ ꯀ꯭ꯂꯤꯌꯥꯔ ꯗꯥꯇꯥꯁꯤꯒ ꯇꯧꯊꯣꯛꯄꯤꯌꯣꯕ꯫ ꯁꯤ ꯃꯔꯤꯁꯨꯕꯁꯦ꯫ ꯑꯗꯨꯒ ꯀꯩꯒꯨꯝꯕ ꯁꯤꯗꯁꯨ ꯌꯥꯗ꯭ꯔꯦ ꯃꯌꯥꯝ, ꯑꯗꯨ ꯃꯌꯥꯝ ꯄ꯭ꯂꯦ ꯁ꯭ꯇꯣꯔꯁꯤ ꯑꯩꯈꯣꯏ ꯀ꯭ꯂꯤꯌꯥꯔ ꯗꯥꯇꯥ ꯇꯧꯕ ꯂꯣꯏꯔ ꯃꯇꯨꯡꯗ ꯍꯜꯂꯒ ꯑꯃꯨꯛ ꯁꯦꯠꯇꯤꯡꯁ ꯑꯣꯄꯟ ꯇꯧꯕꯤꯔꯣ ꯏꯆꯤꯟ ꯏꯅꯥꯎ ꯃꯌꯥꯝꯅ꯫ ꯑꯗꯨ ꯁꯨꯃꯥꯏꯅ ꯆꯤꯡꯈꯠꯄꯤꯔꯣ, ꯑꯗꯨꯒ ꯑꯕꯥꯎꯠꯁꯤꯗ ꯆꯪꯕꯤꯔꯣ, ꯑꯗꯨꯒ ꯁꯤ ꯁ꯭ꯇꯣꯔꯦꯖꯁꯤꯗ ꯆꯪꯕꯤꯔꯣ, ꯑꯗꯨꯒ ꯍꯜꯂꯒ ꯁꯤꯒꯤ ꯑꯦꯞꯁꯤꯗ ꯆꯪꯕꯤꯔꯣ꯫ ꯑꯗꯨꯒ ꯃꯌꯥꯝ ꯁꯤꯒꯤ ꯊ꯭ꯔꯤ ꯗꯣꯠ ꯎꯕꯤꯔꯤꯁꯤ ꯃꯌꯥꯝꯅ ꯑꯩꯅ ꯑꯦꯔꯣ ꯇꯧꯔꯤꯁꯤ, ꯁꯤꯗ ꯁꯨꯃꯥꯏꯅ ꯀ꯭ꯂꯤꯛ ꯇꯧꯕꯤꯔꯣ꯫ ꯑꯗꯨꯒ ꯁꯤ ꯁꯣ ꯁꯤꯁꯇꯦꯝ ꯍꯥꯏꯁꯤꯁꯦ ꯀ꯭ꯂꯤꯛ ꯇꯧꯕꯤꯔꯣ꯫ ꯑꯗꯨ ꯁꯨꯃꯥꯏꯅ ꯗꯥꯎꯟꯂꯣꯗ ꯑꯅ ꯍꯥꯏꯕ ꯃꯐꯝ ꯑꯃ ꯂꯩꯔꯝꯒꯅꯤ ꯅꯈꯣꯏ ꯐꯣꯟꯗ꯫ ꯑꯩꯒꯤꯗ ꯗꯥꯎꯟꯂꯣꯗ ꯍꯥꯏꯅ ꯌꯥꯎꯏ, ꯑꯗꯨ ꯅꯈꯣꯏꯒꯤꯗ ꯀꯩꯒꯨꯝꯕ ꯗꯥꯎꯟꯂꯣꯗ ꯃꯦꯅꯦꯖꯔ ꯍꯥꯏꯅ ꯌꯥꯎꯔꯝꯕꯁꯨ ꯌꯥꯏ꯫ ꯑꯗꯨ ꯁꯝꯅ ꯆꯤꯡꯈꯠꯄꯤꯔꯣ꯫ ꯍꯧꯖꯤꯛ ꯌꯦꯡꯉꯁꯤꯀꯣ ꯃꯌꯥꯝ꯫ ꯑꯗꯨ ꯚꯤꯗꯤꯑꯣ ꯑꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯅ ꯊꯤꯕ ꯑꯣꯏꯅ ꯃꯌꯥꯝꯅ ꯂꯥꯏꯛ ꯇꯧꯕꯤꯗ꯭ꯔꯤꯕ ꯑꯣꯏꯔꯒꯗꯤ ꯍꯧꯖꯤꯛꯃꯛ ꯂꯥꯏꯛ ꯇꯧꯕꯤꯌꯨ꯫ ꯑꯗꯨ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯏꯆꯤꯟ ꯏꯅꯥꯎ ꯄꯨꯝꯅꯃꯛꯅ ꯁꯕꯁꯀ꯭ꯔꯥꯏꯕ ꯇꯧꯕꯤꯌꯨ꯫ ꯑꯗꯨ ꯃꯌꯥꯝ ꯁꯤꯗ ꯗꯥꯎꯟꯂꯣꯗ ꯃꯦꯅꯦꯖꯔ ꯍꯥꯏꯁꯦ ꯁꯤꯗ ꯀ꯭ꯂꯤꯛ ꯇꯧꯕꯤꯔꯣꯕ꯫ ꯀꯩꯒꯨꯝꯕ ꯅꯈꯣꯏꯒꯤ ꯐꯣꯟꯗꯨꯗ ꯑꯦꯅꯤ ꯑꯦꯄ꯭ꯂꯤꯀꯦꯁꯟ ꯗꯥꯎꯟꯂꯣꯗ ꯇꯧꯕ ꯌꯥꯗ꯭ꯔꯒꯗꯤ ꯁꯤꯒꯤ ꯄ꯭ꯔꯣꯕ꯭ꯂꯦꯝ ꯁꯤ ꯁꯣꯜꯕ ꯑꯣꯏꯕ ꯉꯝꯕ꯭ꯔꯥ ꯌꯦꯡꯁꯤ ꯃꯌꯥꯝ ꯉꯁꯤꯒꯤ ꯚꯤꯗꯤꯑꯣꯁꯤꯗ꯫ ꯑꯗꯨꯒꯤꯗꯃꯛꯇꯅꯦ ꯑꯩꯅ ꯃꯌꯥꯝꯗ ꯁꯤꯌꯔ ꯇꯧꯖꯔꯤꯁꯤ꯫ ꯑꯗꯨꯒꯤꯗꯃꯛꯇ ꯁꯤꯁꯨ ꯍꯜꯂꯒ ꯑꯃꯨꯛꯀ ꯀ꯭ꯂꯤꯌꯥꯔ ꯀꯦꯁ ꯇꯧꯔꯣ꯫ ꯑꯗꯨ ꯁꯤ ꯀ꯭ꯂꯤꯌꯥꯔ ꯗꯥꯇꯥꯁꯤ ꯃꯌꯥꯝ ꯁꯤꯗ ꯇꯧꯕꯤꯔꯣꯕ꯫ ꯑꯁꯤ ꯇꯧꯕ ꯂꯣꯏꯔ ꯑꯃꯨꯛ ꯕꯦꯛ ꯆꯠꯂꯣ ꯃꯌꯥꯝ꯫ ꯑꯗꯨꯒ ꯃꯌꯥꯝ ꯇꯔꯨꯛ ꯁꯨꯕꯁꯤꯅ ꯀꯩꯅꯣ ꯍꯥꯏ ꯃꯇꯝꯗ, ꯑꯗꯨꯒꯤꯗꯃꯛ ꯑꯩꯈꯣꯏ ꯍꯜꯂꯒ ꯁꯤꯒꯤ ꯑꯦꯄ꯭ꯂꯤꯀꯦꯁꯟ ꯄ꯭ꯂꯦ ꯁ꯭ꯇꯣꯔꯁꯤ ꯃꯌꯥꯝ ꯁꯨꯃꯥꯏꯅ ꯂꯣꯡ ꯄ꯭ꯔꯦꯁ ꯇꯧꯔ ꯊꯝꯕꯤꯔꯣ꯫ ꯑꯗꯨꯒ ꯑꯦꯞ ꯏꯟꯐꯣꯁꯤꯗ ꯆꯪꯕꯤꯔꯣ꯫ ꯑꯗꯨꯒ ꯁꯤꯒꯤ ꯊ꯭ꯔꯤ ꯗꯣꯠꯁꯤ ꯃꯌꯥꯝ ꯁꯤꯗ ꯎꯕꯤꯔꯤꯁꯦ, ꯁꯤꯒꯤꯁꯤ ꯑꯦꯔꯣ ꯇꯧꯔꯤꯁꯤ ꯃꯌꯥꯝ, ꯁꯤꯗ ꯀ꯭ꯂꯤꯛ ꯇꯧꯕꯤꯔꯣ ꯊ꯭ꯔꯤ ꯗꯣꯠꯁꯤ꯫ ꯑꯗꯨꯒ ꯑꯟꯏꯟꯁꯇꯣꯜ ꯑꯞꯗꯦꯠ ꯍꯥꯏꯁꯦ ꯃꯌꯥꯝꯅ ꯁꯤ ꯑꯣꯀꯦ ꯇꯧꯕꯤꯔꯣ꯫ ꯑꯟꯏꯟꯁꯇꯣꯜ, ꯀꯩꯒꯨꯝꯕ ꯄ꯭ꯔꯣꯕ꯭ꯂꯦꯝ ꯄꯨꯝꯅꯃꯛꯇꯨ ꯁꯤꯗꯒꯤ ꯃꯥꯡꯈ꯭ꯔꯅꯦꯕ꯫ ꯑꯩꯈꯣꯏ ꯁꯤ ꯇꯧꯔꯒ ꯐꯦꯛꯇ꯭ꯔꯤ ꯚꯔꯖꯟ ꯑꯣꯏꯅ ꯑꯅꯧꯕ ꯍꯥꯏꯕꯗꯤ ꯑꯣꯏꯔꯛꯑꯅꯦꯕ꯫ ꯑꯗꯨ ꯀꯩꯒꯨꯝꯕ ꯌꯥꯗꯕ ꯑꯦꯄ꯭ꯂꯤꯀꯦꯁꯟ ꯑꯣꯏꯅ ꯑꯣꯜ ꯚꯔꯖꯟꯅꯤ ꯑꯗꯨ ꯑꯗꯥ ꯍꯥꯏꯔꯗꯨ ꯃꯌꯥꯝ꯫ ꯁꯤ ꯇꯧꯕꯗꯒꯤ ꯅꯈꯣꯏꯒꯤꯗꯣ ꯄ꯭ꯔꯣꯕ꯭ꯂꯦꯝꯗꯨ ꯁꯣꯜꯕ ꯑꯣꯏꯕ ꯌꯥꯏ꯫ ꯑꯗꯨꯅ ꯁꯤ ꯇꯧꯕꯤꯔꯣ ꯃꯌꯥꯝ ꯇꯔꯨꯛ ꯁꯨꯕꯗ꯫ ꯑꯗꯨꯒꯤ ꯃꯇꯨꯡꯗ ꯃꯌꯥꯝ ꯀꯩꯗꯧꯒꯅꯤ ꯍꯥꯏ ꯃꯇꯝꯗꯀꯣ, ꯃꯌꯥꯝ ꯕꯦꯛ ꯆꯠꯄꯤꯔꯣ꯫ ꯑꯗꯨꯒ ꯇꯔꯦꯠ ꯁꯨꯕꯁꯤꯅ ꯀꯩꯅꯣ ꯍꯥꯏ ꯃꯇꯝꯗ ꯑꯩꯈꯣꯏꯒꯤ ꯗꯥꯎꯟꯂꯣꯗ ꯇꯧꯒꯦ ꯈꯜꯂꯤꯕ ꯑꯦꯄ꯭ꯂꯤꯀꯦꯁꯟꯗꯨ ꯀꯩꯒꯨꯝꯕ ꯑꯩꯈꯣꯏꯒꯤ ꯀꯟꯇ꯭ꯔꯤꯁꯤꯗ ꯑꯗꯨ ꯕꯦꯟ ꯑꯣꯏꯔꯝꯕ ꯇꯥꯔꯒꯗꯤ, ꯍꯥꯏꯗꯤ ꯁꯤꯖꯤꯟꯅꯕ ꯌꯥꯗꯕ, ꯑꯂꯥꯎ ꯑꯣꯏꯗꯕ ꯑꯣꯏꯔꯒꯗꯤ ꯃꯌꯥꯝ, ꯑꯗꯨꯃ ꯗꯥꯎꯟꯂꯣꯗ ꯇꯧꯕ ꯌꯥꯔꯣꯏ꯫ ꯑꯗꯨ ꯗꯥꯎꯟꯂꯣꯗ ꯇꯧꯕ ꯌꯥꯗ꯭ꯔꯒꯁꯨ ꯅꯤꯄꯥꯟꯁꯨꯕ ꯇ꯭ꯔꯤꯛ ꯑꯦꯟ ꯇꯤꯞꯁꯁꯤꯅ ꯃꯔꯝ ꯑꯣꯏꯔꯒ ꯗꯥꯎꯟꯂꯣꯗ ꯇꯧꯕ ꯌꯥꯗꯕꯁꯤꯒꯤ ꯄ꯭ꯔꯣꯕ꯭ꯂꯦꯝ ꯃꯌꯥꯝ ꯊꯣꯛꯏꯁꯤ ꯃꯌꯥꯝ꯫ ꯑꯩꯅ ꯉꯁꯤ ꯍꯥꯏꯖꯈ꯭ꯔꯤꯕ ꯇ꯭ꯔꯤꯛ ꯑꯦꯟ ꯇꯤꯞꯁ ꯈꯔꯁꯤꯗ ꯀꯩꯒꯨꯝꯕ ꯅꯈꯣꯏ ꯃꯌꯥꯝꯒꯤ ꯄ꯭ꯔꯣꯕ꯭ꯂꯦꯝꯗꯨ ꯁꯣꯜꯕ ꯑꯣꯏꯗ꯭ꯔꯒꯗꯤ ꯅꯤꯄꯥꯟꯁꯨꯕꯁꯤ ꯃꯌꯥꯝꯒꯤꯗꯃꯛꯇ ꯀꯥꯟꯅꯒꯅꯤ ꯈꯜꯂꯤ꯫ ꯁꯤꯅ ꯅꯈꯣꯏꯒꯤ ꯄ꯭ꯔꯣꯕ꯭ꯂꯦꯝ ꯊꯦꯡꯅꯔꯤꯕꯗꯨ ꯑꯦꯄ꯭ꯂꯤꯀꯦꯁꯟ ꯗꯥꯎꯟꯂꯣꯗ ꯇꯧꯕ ꯌꯥꯗꯕ ꯈꯨꯗꯤꯡꯃꯛꯇꯨꯒꯤ ꯄ꯭ꯔꯣꯕ꯭ꯂꯦꯝꯗꯨ ꯁꯣꯜꯕ ꯑꯣꯏꯒꯅꯤ ꯈꯜꯂꯤ꯫ ꯑꯗꯨꯒꯤꯗꯃꯛꯇ ꯀꯩꯅꯣ ꯍꯥꯏꯕ ꯃꯇꯝꯗ ꯑꯩꯈꯣꯏ VPN ꯑꯃ ꯗꯥꯎꯟꯂꯣꯗ ꯇꯧꯕꯤꯔꯣꯕ꯫ ꯑꯦꯅꯤ VPN ꯑꯃ ꯅꯈꯣꯏꯅ ꯄ꯭ꯂꯦ ꯁ꯭ꯇꯣꯔꯗꯒꯤ ꯑꯗꯨꯝ ꯑꯃ ꯗꯥꯎꯟꯂꯣꯗ ꯇꯧꯕꯤꯔꯣ꯫ ꯍꯧꯖꯤꯛ ꯅꯣꯏꯁꯨ ꯁꯤꯖꯤꯟꯅꯔꯝꯒꯅꯤ꯫ ꯑꯗꯨ ꯗꯥꯎꯟꯂꯣꯗ ꯇꯧꯔꯒ ꯀꯅꯦꯛ ꯇꯧꯕꯤꯔꯣ꯫ ꯑꯗꯨꯒ ꯑꯗꯨꯒꯤ ꯑꯦꯄ꯭ꯂꯤꯀꯦꯁꯟꯗꯨ ꯇ꯭ꯔꯥꯏ ꯇꯧꯕꯤꯌꯣꯕ ꯃꯌꯥꯝꯅ ꯑꯝꯇꯪ꯫ ꯑꯗꯨꯃꯥꯏꯅ VPNꯗꯨ ꯀꯅꯦꯛ ꯇꯧꯔꯒ ꯃꯌꯥꯝꯅ ꯇ꯭ꯔꯥꯏ ꯇꯧꯕꯤꯌꯨ, ꯑꯗꯨꯒ ꯌꯨꯁ ꯇꯧꯕꯤꯌꯨ꯫ ꯁꯤꯖꯤꯟꯅꯕ ꯌꯥꯔꯒꯗꯤ ꯃꯌꯥꯝ, ꯑꯗꯨ ꯌꯥꯗ꯭ꯔꯒꯗꯤ ꯑꯗꯨꯁꯨ ꯃꯌꯥꯝ ꯀꯃꯦꯟ ꯇꯧꯕꯤꯔꯛꯑꯣ꯫ ꯑꯗꯨꯁꯨ ꯃꯇꯨꯡ ꯑꯃꯨꯛ ꯀꯩ ꯀꯩ ꯂꯩꯕꯅꯣ ꯍꯥꯏꯗꯨ ꯃꯌꯥꯝ ꯈꯪꯃꯤꯟꯅꯁꯤ꯫ ꯑꯗꯨ ꯃꯌꯥꯝ ꯉꯁꯤꯒꯤ ꯚꯤꯗꯤꯑꯣꯁꯦ ꯑꯩꯅ ꯇꯦꯟꯇꯛꯅ ꯃꯌꯥꯝꯗ ꯁꯤ ꯁꯤꯌꯔ ꯇꯧꯖꯒꯦ꯫ ꯑꯩꯒꯤ ꯏꯆꯤꯟ ꯏꯅꯥꯎꯁꯤꯡꯒꯤꯗꯃꯛꯇ ꯀꯥꯟꯅꯒꯗ꯭ꯔꯥ ꯈꯜꯂꯒ ꯃꯌꯥꯝꯗ ꯁꯤꯌꯔ ꯇꯧꯖꯕꯅꯤ꯫ ꯑꯦꯄ꯭ꯂꯤꯀꯦꯁꯟ ꯗꯥꯎꯟꯂꯣꯗ ꯇꯧꯕ ꯌꯥꯗꯦ ꯍꯥꯏꯕꯗꯨꯗ ꯑꯇꯩ ꯑꯇꯩ ꯌꯥꯗꯕ ꯑꯣꯏꯔꯒꯁꯨ ꯁꯤꯒꯤ ꯇ꯭ꯔꯤꯛ ꯑꯦꯟ ꯇꯤꯞꯁ ꯑꯩꯅ ꯉꯁꯤ ꯃꯌꯥꯝꯗ ꯁꯤꯌꯔ ꯇꯧꯖꯒꯦ꯫ ꯁꯤ ꯃꯌꯥꯝꯅ ꯇꯧꯕꯤꯔꯒ ꯀꯥꯟꯅꯕꯤꯕ꯭ꯔꯥ ꯌꯦꯡꯕꯤꯌꯨ꯫ ꯑꯗꯨꯗꯤ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯇ꯭ꯔꯤꯛ ꯑꯦꯟ ꯇꯤꯞꯁ ꯃꯌꯥꯝꯒꯤꯗꯃꯛꯇ ꯑꯩ ꯚꯤꯗꯤꯑꯣ ꯑꯞꯂꯣꯗ ꯇꯧꯖꯔꯛꯀꯦ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯔꯁꯤ꯫ Good bye.